ꯑꯩꯁꯦ ꯌꯥꯝ ꯈꯪꯍꯧꯗꯅ ꯑꯩꯒꯤ ꯔꯤꯁꯇꯦꯝ ꯁꯤꯖꯤꯟꯅꯕꯤꯕ ꯄꯦꯁꯦꯟ ꯑꯃꯈꯛ ꯊꯦꯡꯅꯖꯕꯅꯤ ꯂꯩꯔꯨꯡꯗ꯫ ꯑꯗꯣ ꯑꯩꯒꯤ ꯅꯥꯀꯟꯗ ꯐꯝꯖꯟꯕꯤꯔꯤꯕꯁꯦ ꯂꯤꯛꯂꯥ, ꯃꯌꯥꯝꯅꯁꯨ ꯑꯗꯨꯝ ꯈꯪꯕꯤꯔꯕ ꯑꯗꯨꯒꯨꯝꯕ ꯃꯤꯑꯣꯏ ꯑꯃꯈꯛꯅꯤ꯫ ꯑꯩꯒꯤ ꯄꯦꯁꯦꯟꯁꯤꯅ, ꯂꯥꯏꯛ, ꯏꯟ ꯗ, ꯍꯥꯏꯗꯤ, ꯍꯤꯁꯇ꯭ꯔꯤ ꯑꯣꯐ ꯀꯨꯌꯣꯝ ꯑꯃꯗꯤ ꯔꯤꯁꯇꯦꯝꯒꯤ ꯍꯤꯁꯇ꯭ꯔꯤꯗ ꯑꯍꯥꯟꯕ ꯑꯣꯏꯅ ꯔꯤꯚ꯭ꯌꯨ ꯄꯤꯕꯤꯕꯗ ꯌꯥꯝ ꯍꯔꯥꯎ ꯍꯔꯥꯎꯅ ꯌꯥꯕꯤꯔꯛꯄ꯫ ꯑꯗꯣ ꯇꯥꯟꯖꯥꯁꯦ ꯂꯧꯖꯔꯒ ꯑꯩ ꯈꯤꯇꯪ ꯍꯪꯖꯒꯦ꯫ ꯔꯤꯁꯇꯦꯝ ꯁꯤꯖꯤꯟꯅꯕꯤꯔꯛꯄꯁꯦ ꯀꯌꯥꯝ ꯀꯨꯏꯔꯦ ꯑꯃꯗꯤ ꯃꯥꯒꯤ ꯀꯥꯟꯅꯕꯁꯦ ꯍꯥꯏꯐꯦꯠ ꯁꯣꯝꯗ ꯍꯥꯏꯐꯦꯠ ꯍꯥꯏꯕꯤꯌꯨ꯫ ꯑꯩꯁꯦ 2023ꯗꯒꯤꯅ 25 ꯐꯥꯎꯗ ꯑꯩꯒꯤ ꯁꯤꯒꯤ ꯆꯤꯛ ꯃꯄꯥꯁꯤꯗ ꯎꯔꯤꯡꯁꯦ ꯑꯍꯨꯝ ꯊꯣꯛꯂꯛꯄꯗꯤ 2023ꯗꯒꯤꯀꯣ꯫ ꯑꯣꯛꯇꯣꯕꯔ ꯁ꯭ꯋꯥꯏꯗꯒꯤ ꯊꯣꯛꯂꯛꯄ ꯎꯔꯤꯡꯁꯤꯅ 2025 ꯐꯥꯎꯗ ꯑꯗꯨꯝ ꯊꯨꯡꯉꯦ꯫ ꯑꯗꯣ ꯑꯩ ꯑꯇꯣꯞꯄ ꯕ꯭ꯔꯥꯟ ꯃꯌꯥꯝ, ꯑꯇꯣꯞꯄ ꯃꯌꯥꯝ ꯁꯤꯖꯤꯟꯅꯔꯦ, ꯑꯇꯥꯡꯕꯁꯨ ꯁꯤꯖꯤꯟꯅꯔꯦ, ꯈꯔ ꯍꯣꯡꯕꯁꯨ ꯌꯦꯡꯉ ꯑꯗꯨꯝ ꯁꯤꯖꯤꯟꯅꯔꯦ꯫ ꯑꯗꯣ ꯑꯩꯁꯦ ꯑꯗꯨꯝ ꯍꯞꯇꯥ ꯑꯃꯗꯤ ꯐꯈ꯭ꯔꯦ, ꯊꯥ ꯑꯃꯗꯤ ꯐꯈ꯭ꯔꯦ, ꯑꯗꯨꯒ ꯑꯗꯨꯝ ꯍꯧꯔꯛꯄ ꯅꯥꯏꯌꯦꯕ꯫ ꯍꯧꯔꯛꯄ ꯅꯥꯏꯕꯁꯤꯗꯒꯤ ꯑꯍꯨꯝ ꯊꯨꯡꯉꯝꯕꯗ ꯁ꯭ꯋꯥꯏ ꯃꯄꯥꯟꯁꯤꯗꯀꯣ, ꯁꯤ ꯁꯨꯃꯥꯏꯅ ꯊꯨꯡꯉꯝꯕꯁꯤꯗ ꯁ꯭ꯋꯥꯏ ꯌꯧꯁꯜꯂꯛꯑꯦ ꯃꯥꯏꯒꯤ꯫ ꯑꯗ ꯃꯤꯅꯒ ꯍꯥꯏꯗꯤ ꯀꯦꯗꯅ ꯂꯩꯕ ꯀꯥꯟꯁꯤꯗ, "ꯏꯁ, ꯅꯪ ꯅꯃꯥꯏ ꯎꯔꯤꯡꯗꯨꯗꯤ" ꯀꯥꯏꯅ ꯍꯥꯏꯔꯛꯄꯗ, ꯑꯩꯁꯨ ꯂꯩꯁꯥꯕꯤꯅꯤꯅꯀꯣ, ꯑꯁ, ꯅꯨꯡꯉꯥꯏꯇꯕ ꯑꯃ ꯐꯥꯎꯋꯦꯀꯣ, ꯑꯁ, ꯑꯩꯁꯨ ꯀꯔꯝ ꯀꯥꯟꯗ ꯐꯔꯛꯇꯣꯏꯅꯣ ꯀꯥꯏꯅ ꯈꯜꯂꯒ꯫ ꯑꯩꯁꯦ ꯁꯤꯒꯤ ꯔꯤꯁꯇꯦꯝꯁꯦ ꯑꯩꯈꯣꯏ ꯗꯨꯀꯥꯟꯗ ꯁꯨꯃꯥꯏꯅ ꯌꯣꯟꯕꯒꯤ ꯑꯃꯈꯛ ꯃꯤꯅ ꯄꯨꯔꯛꯄꯗꯒꯤ, ꯑꯗꯨꯃꯥꯏꯅ ꯑꯩꯈꯣꯏꯒꯤ ꯏꯌꯥꯝꯕ ꯑꯃꯅ ꯄꯨꯕꯤꯔꯛꯄꯗꯒꯤ ꯑꯩꯁꯦ ꯊꯦꯡꯅꯔꯦ꯫ ꯊꯦꯡꯅꯕꯁꯤꯗ ꯑꯩ ꯍꯥꯟꯅ ꯗ꯭ꯔꯥꯏꯒꯤ ꯍꯥꯟꯅ ꯁꯤꯖꯤꯟꯅꯩꯕꯀꯣ꯫ ꯗ꯭ꯔꯥꯏꯒꯤ ꯁꯤꯖꯤꯟꯅꯕꯁꯤꯗ ꯑꯩꯁꯦ 1 ꯋꯤꯛꯁꯤꯗꯀꯣ ꯈꯤꯇꯪ ꯆꯦꯟꯖ ꯂꯥꯛꯄꯒꯤ ꯇꯥꯏꯞ ꯇꯧꯋꯦꯕ꯫ ꯑꯗꯒꯤ ꯎꯐꯨꯟꯗꯁꯨ ꯆꯠꯂꯤ, ꯑꯗꯒꯤ ꯃꯦꯀꯞꯁꯨ ꯇꯧꯋꯤ, ꯃꯌꯥꯝ ꯁꯤꯖꯤꯟꯅꯕꯅꯤꯅ ꯁ꯭ꯋꯥꯏ ꯂꯥꯏꯕꯛꯀꯨꯝꯕꯁꯦ ꯁꯤꯗ ꯎꯔꯤꯡ ꯃꯆꯥ ꯃꯆꯥꯒ ꯊꯣꯛꯄꯗꯣ꯫ ꯑꯗꯨꯗ ꯑꯩꯁꯦ ꯌꯥꯝ ꯅꯨꯡꯉꯥꯏꯇꯦꯕ ꯁ꯭ꯋꯥꯏꯗ, "ꯑꯁ, ꯅꯃꯥꯏꯗꯣ ꯌꯥꯗ꯭ꯔꯦꯅꯦ ꯃꯦꯀꯞ ꯇꯧꯕꯒꯤ" ꯀꯥꯏꯅꯒ ꯃꯤꯅ ꯁꯤꯒꯨꯝꯕ ꯋꯥꯍꯩ ꯁꯤꯖꯤꯟꯅꯔꯛꯄꯁꯦ, ꯑꯩꯅ ꯈꯜꯂꯦ, "ꯑꯁ, ꯁꯤꯁꯦ ꯑꯩ ꯑꯇꯣꯞꯄ ꯇꯣꯅꯔꯒꯨꯝꯕ ꯁꯤꯖꯤꯟꯅꯒꯦ, ꯎꯔꯤꯡꯒꯤ ꯁꯤꯖꯤꯟꯅꯒꯦꯔꯥ, ꯐꯈ꯭ꯔꯅꯤ, ꯑꯃꯨꯛ ꯍꯧꯔꯛꯀꯅꯤ, ꯑꯗꯨꯗꯤ ꯑꯩ ꯀꯃꯥꯏꯅ ꯇꯧꯗꯣꯏꯅꯣ?" ꯀꯥꯏꯅ ꯈꯜꯂ ꯀꯥꯟꯁꯤꯗ ꯁꯤꯒꯤ ꯁ꯭ꯄ꯭ꯔꯦꯁꯦ ꯑꯌꯨꯛ ꯅꯨꯡꯗꯥꯡ, ꯑꯌꯨꯛ ꯅꯨꯡꯗꯥꯡ ꯑꯗꯨꯝ ꯁꯤꯖꯤꯟꯅꯧ ꯍꯥꯏꯕ꯫ ꯑꯩꯁꯦ ꯁꯨꯡꯀꯥꯎ ꯀꯥꯎꯗꯦꯕ, ꯁꯨꯡꯁꯣꯏ ꯁꯣꯏꯗꯦꯀꯣ, ꯅꯣꯡꯃꯇ ꯃꯤꯁ ꯇꯧꯗꯦ ꯑꯩ ꯁꯤ ꯁꯤꯖꯤꯟꯅꯔꯛꯄꯗ꯫ ꯑꯗꯨꯝ ꯇꯣꯅꯔꯒꯤ ꯇꯥꯏꯞꯇꯁꯨ ꯂꯁꯤꯟꯗꯣ ꯀꯥꯞꯄꯒꯁꯨ ꯃꯥꯏꯁꯦ ꯑꯗꯨꯝ ꯃꯣꯠꯄ ꯀꯥꯟꯗꯁꯨ ꯇꯩꯊꯣꯛꯑꯦ, ꯑꯗꯒꯤ ꯇꯨꯝꯃꯝꯗꯥꯏꯗꯁꯨ ꯑꯗꯨꯝ ꯀꯥꯞꯄꯦ, ꯎꯔꯤꯡ ꯂꯩꯕ ꯖꯒꯥꯗꯁꯨ ꯑꯗꯨꯝ ꯁꯤꯖꯤꯟꯅꯔꯦ꯫ ꯈꯔ ꯐꯒꯠꯂꯛꯄꯗꯒꯤ ꯑꯩꯁꯦ ꯕꯣꯇꯜ ꯑꯅꯤ ꯁꯨꯗꯣꯛꯈ꯭ꯔꯦ ꯁꯤꯖꯤꯟꯅꯕ꯫ ꯑꯗꯨꯒ ꯍꯧꯖꯤꯛꯁꯤꯅ ꯑꯩꯁꯦ ꯐꯪꯗꯕꯒꯤ ꯑꯣꯏꯂꯤꯒꯤ ꯑꯃꯨꯛ ꯁꯤꯖꯤꯟꯅꯩꯕ꯫ ꯑꯗꯨ ꯁꯤꯖꯤꯟꯅꯕꯗꯤ ꯑꯃꯨꯛꯀꯁꯨ ꯍꯦꯟꯅ ꯐꯗꯣꯛꯈ꯭ꯔꯦꯕ꯫ ꯑꯩꯒꯤ ꯁ꯭ꯀꯤꯟꯁꯦ ꯃꯁꯥꯒꯤ ꯗ꯭ꯔꯥꯏ ꯑꯣꯏꯖꯩꯌꯦꯕꯀꯣ꯫ ꯗ꯭ꯔꯥꯏ ꯑꯣꯏꯔꯒꯁꯨ ꯑꯩ ꯑꯃꯕꯨ ꯐꯪꯉꯗꯤ ꯁꯤꯖꯤꯟꯅꯕ ꯌꯥꯔꯦ ꯈꯜꯂꯀꯥꯟꯗ ꯑꯩ ꯍꯧꯖꯤꯛ ꯌꯦꯡꯉꯣ, ꯔꯤꯁ꯭ꯇꯦꯝꯁꯦ ꯑꯩꯅ ꯂꯥꯏꯃꯛꯅꯦꯅ ꯈꯜꯂꯦꯕꯀꯣ꯫ ꯑꯩꯅ ꯕ꯭ꯔꯥꯟ ꯃꯌꯥꯝ ꯁꯤꯖꯤꯟꯅꯔꯨꯔꯀꯥꯟꯗ ꯐꯕ ꯀꯧꯕ ꯅꯥꯏꯗꯕꯗꯣ꯫ ꯑꯗꯨꯒ ꯁꯤꯒꯤꯁꯦ ꯕꯣꯇꯜ ꯑꯅꯤꯈꯛ ꯁꯤꯖꯤꯟꯅꯕꯗ ꯌꯥꯝꯅꯁꯨ ꯍꯣꯡꯕ, ꯍꯥꯏꯕꯗꯤ ꯃꯌꯥꯝꯅ ꯑꯦꯐꯣꯔꯗꯦꯕꯜꯁꯨ ꯑꯣꯏꯕ, ꯑꯗꯨꯒ ꯑꯗꯨꯝ ꯍꯥꯏꯗꯤ ꯂꯩꯔꯨꯔꯁꯨ ꯈꯨꯔꯥꯏꯗ ꯆꯠꯂꯒ ꯐꯪꯉꯦ꯫ ꯑꯗꯨꯅ ꯑꯩ ꯏꯁꯥꯅ ꯆꯠꯂꯒꯁꯨ ꯂꯩꯖꯕꯁꯨ ꯌꯥꯔꯦ, ꯑꯗꯨꯗꯒꯤ ꯗꯦꯂꯤꯚꯔꯤꯁꯨ ꯌꯥꯔꯦ, ꯑꯗꯨꯒ ꯃꯌꯥꯝꯅꯁꯨ ꯈꯪꯕ ꯃꯤ ꯃꯌꯥꯝꯁꯨ ꯂꯩꯔꯝꯃꯦꯕ꯫ ꯍꯣꯏ꯫ ꯑꯗꯨꯒ ꯑꯩꯒꯤ ꯃꯦꯀꯞ ꯑꯥꯔꯇꯤꯁ ꯑꯃ ꯂꯩ, ꯑꯩ ꯍꯦꯛ ꯀꯦꯕꯤꯕ꯫ ꯌꯥꯝ ꯅꯪꯒꯤ ꯅꯃꯥꯏꯗꯣ ꯈꯔ ꯃꯨꯔꯦ ꯍꯥꯏꯔꯛꯑꯦꯕꯀꯣ ꯍꯟꯗꯛꯁꯦ꯫ ꯑꯩꯅ ꯑꯩ ꯁꯨꯃꯥꯏꯅ ꯔꯤꯁ꯭ꯇꯦꯝꯒꯤ ꯈꯨꯌꯣꯝꯒꯤ ꯑꯃ ꯁꯤꯖꯤꯟꯅꯩ, ꯑꯗꯣ ꯁꯤꯁꯦ ꯁꯤꯖꯤꯟꯅꯕꯗꯩ ꯐꯈ꯭ꯔꯤꯅꯤ ꯍꯥꯏꯕꯗꯤ ꯅꯣꯡꯉꯥꯜꯂꯒ ꯃꯥꯁꯦ ꯑꯃꯨꯛ ꯂꯩꯕ ꯑꯃꯨꯛ ꯆꯠꯈ꯭ꯔꯦꯕꯀꯣ꯫ ꯂꯥꯛꯑꯝꯃꯦ ꯃꯥꯁꯦ꯫ ꯑꯗꯣ ꯁꯤꯁꯦ ꯑꯩꯈꯣꯏꯒꯤ ꯃꯥꯏꯍꯤꯡ ꯀꯥꯡꯈꯠꯄ ꯂꯩꯕꯗꯣ, ꯑꯗꯨꯁꯨ ꯑꯩꯈꯣꯏꯒꯤ ꯑꯟꯇꯤꯅꯁꯨ ꯁꯤꯖꯤꯟꯅꯩꯀꯣ꯫ ꯑꯗꯨꯁꯨ ꯃꯥꯁꯨ ꯐꯩ꯫ ꯑꯗꯨꯒ ꯑꯩꯒꯤ ꯑꯃꯨꯛꯀ ꯍꯦꯟꯅ ꯐꯔꯤꯅ ꯑꯩꯒꯤ ꯁꯤꯗ ꯊꯨꯡꯉꯝꯕ ꯎꯔꯤꯡꯁꯦ, ꯑꯩ ꯁꯨꯃꯥꯏꯅ ꯅꯣꯔꯃꯦꯜꯂꯤ ꯂꯩꯕ ꯀꯥꯟꯗ ꯎꯔꯤꯡ ꯊꯨꯡꯉꯤ ꯈꯟꯈꯤꯕꯅꯤꯅ ꯑꯩ ꯁꯥꯏꯁꯦ ꯁꯨꯝ ꯁꯝ ꯁꯨꯃꯥꯏꯅ ꯑꯗꯨꯝ ꯀꯨꯞ ꯂꯩꯔꯝꯃꯦꯕꯀꯣ꯫ ꯑꯗꯣ ꯍꯧꯖꯤꯛꯇꯤ ꯁꯝ ꯍꯥꯏꯒꯠꯂꯁꯨ ꯀꯩꯝ ꯈꯟꯗ꯭ꯔꯦ, ꯀꯟꯐꯤꯗꯦꯟ ꯍꯦꯟꯅ ꯑꯣꯏꯔꯦ꯫ ꯀꯦꯗꯅ ꯆꯠꯂꯁꯨ ꯀꯩꯝ ꯈꯟꯗ꯭ꯔꯦ꯫ ꯑꯗꯩ ꯔꯤꯁ꯭ꯇꯦꯝꯁꯦ ꯑꯩꯅ ꯍꯤꯡꯉꯤ ꯐꯥꯎꯗꯤ ꯁꯨꯡꯊꯥ ꯊꯥꯗꯣꯛꯑꯔꯣꯏꯅ ꯈꯜꯂꯦ꯫ ꯂꯥꯏꯃꯛꯅꯦꯅ ꯂꯥꯏꯛ, ꯈꯜꯂꯦ꯫ ꯎꯔꯤꯡꯗꯒꯤ ꯗꯥꯛ ꯇꯥꯔꯛꯄꯗꯨꯁꯨ ꯑꯗꯨꯝ ꯐꯦꯗ ꯇꯧꯔꯛꯏꯅꯦꯕ꯫ ꯑꯗꯨꯒ ꯎꯔꯤꯡꯒꯤ ꯃꯇꯥꯡꯁꯦ ꯑꯃꯨꯛ ꯍꯥꯏꯖꯔꯛꯀꯦꯀꯣ꯫ ꯎꯔꯤꯡꯁꯦ ꯁ꯭ꯋꯥꯏ ꯌꯧꯔꯝꯕꯗꯩ ꯁꯨꯝ ꯁꯤꯖꯤꯟꯅꯕꯗꯩ ꯁ꯭ꯋꯥꯏ ꯖꯒꯥꯁꯤꯅ ꯍꯦꯟꯅ ꯁꯤꯒꯤ ꯁ꯭ꯄꯦꯁꯁꯦ ꯁꯨꯃꯥꯏꯅ ꯀꯥꯞꯁꯜꯂꯒꯀꯣ, ꯁ꯭ꯋꯥꯏ ꯖꯒꯥꯁꯤꯅ ꯍꯦꯟꯅ ꯌꯥꯝ ꯂꯩꯁꯜꯂꯦꯕꯀꯣ ꯑꯩꯅ꯫ ꯑꯗꯨꯒ ꯉꯥꯏꯍꯥꯛ ꯂꯩꯔꯒ ꯁꯦꯀꯦꯟ 20ꯃꯨꯛ ꯂꯩꯔꯒ ꯑꯗꯨꯝ ꯀꯪꯈꯤꯕ꯫ ꯑꯗꯨꯒ ꯑꯌꯨꯛꯇꯁꯨ ꯑꯗꯨꯝ ꯃꯦꯀꯞ ꯇꯧꯕꯗꯁꯨ ꯑꯗꯨꯝ ꯁꯤꯖꯤꯟꯅꯩ, ꯁꯟꯁꯀ꯭ꯔꯤꯟꯁꯨ ꯑꯗꯨꯝ ꯇꯩ, ꯀꯩꯝ ꯇꯧꯗꯦ꯫ ꯑꯗꯨ ꯈꯜꯂꯦ꯫ ꯃꯥꯒꯤ ꯐꯪꯁꯟꯁꯦ ꯀꯩꯝ ꯅꯠꯇꯦꯕ, ꯖꯁ ꯑꯩꯈꯣꯏꯒꯤ ꯏꯁꯣꯔꯅ ꯄꯤꯕꯤꯔꯝꯕ ꯑꯩꯈꯣꯏꯒꯤ ꯍꯥꯏꯗꯤ ꯁꯦꯜꯒꯤ ꯄ꯭ꯔꯣꯄꯔꯇꯤꯁꯤꯡꯁꯦ, ꯁꯤꯁꯦ ꯔꯤꯄꯤꯌꯔ ꯑꯦꯟ ꯄ꯭ꯔꯣꯇꯦꯛ ꯇꯧꯕꯤꯕ꯫ ꯑꯗꯨꯅ ꯍꯥꯏꯗꯤ ꯋꯣꯔꯟ ꯑꯥꯎꯠ ꯑꯣꯏꯈꯤꯕ, ꯃꯦꯀꯞ ꯁꯤꯖꯤꯟꯅꯕ, ꯅꯨꯡꯁꯥꯗ ꯊꯣꯛꯄ, ꯄꯣꯂꯨꯇꯦꯟꯁ ꯌꯥꯝꯅ ꯑꯦꯛꯁꯄꯣꯖ ꯇꯧꯔꯒꯁꯨ ꯑꯃꯨꯛ ꯔꯤꯄꯤꯌꯔ ꯇꯧꯕꯤꯕ꯫ ꯃꯥ ꯇꯩꯔꯒ ꯑꯃꯨꯛ ꯑꯩꯈꯣꯏꯅ ꯍꯥꯏꯗꯤ ꯐꯥꯎꯟꯗꯦꯁꯟꯒꯨꯝꯕ ꯑꯦꯅꯤ ꯃꯦꯀꯞ ꯑꯥꯏꯇꯦꯝ ꯁꯤꯖꯤꯟꯅꯕ ꯀꯥꯟꯗ ꯁꯨꯝ ꯄ꯭ꯔꯣꯇꯦꯛ ꯇꯧꯕ꯫ ꯑꯗꯨꯅꯅꯦꯕ ꯍꯥꯏꯗꯤ ꯁꯣꯝꯅ ꯑꯦꯛꯁꯄꯤꯔꯤꯌꯦꯟꯁ ꯇꯧꯕꯤꯔꯤꯁꯦ꯫ ꯃꯥ ꯁꯦꯝꯕꯗ ꯑꯗꯨꯃꯥꯏꯅ ꯑꯩꯅ ꯏꯟꯀ꯭ꯂꯨꯗ ꯇꯧꯖꯈꯤꯕ ꯑꯗꯨꯒꯨꯝꯕ ꯍꯥꯏꯗꯤ ꯑꯥꯏꯗꯤꯌꯥꯁ ꯑꯃꯗꯤ ꯃꯥꯒꯤ ꯄ꯭ꯔꯣꯄꯔꯇꯤꯗꯨꯅꯦꯕ ꯍꯧꯖꯤꯛ ꯐꯪꯕꯤꯔꯤꯁꯦ꯫ ꯁꯦꯡꯅ ꯌꯥꯝ ꯅꯨꯡꯉꯥꯏ ꯇꯥꯕꯗ꯫